ꯃꯌꯥꯝ ꯅꯤꯉꯣꯜ ꯆꯥꯛꯀꯧꯕ ꯆꯠꯂꯝꯗꯥꯏꯒꯤ ꯀꯦꯕ ꯂꯣꯏꯁꯤꯜꯂꯦ ꯁꯤꯅ ꯑꯉꯥꯡꯁꯤꯡꯁꯨ ꯃꯣꯏꯁꯨ ꯋꯥꯅꯔꯛꯑꯦ ꯍꯥꯏꯇꯥꯔꯦ ꯆꯥꯛ ꯂꯥꯝꯃꯦꯅ ꯇꯧꯅꯔꯦ ꯍꯧꯖꯤꯛ ꯀꯩ ꯆꯥꯁꯤꯒꯦꯅ ꯃꯣꯏ ꯀꯟꯅ ꯈꯟꯅꯔꯤ ꯃꯌꯥꯝ ꯍꯦꯄꯤ ꯅꯤꯉꯣꯜ ꯆꯥꯛꯀꯧꯕ ꯉꯁꯤꯗꯤ ꯅꯤꯉꯣꯜ ꯆꯥꯛꯀꯧꯕ ꯅꯨꯃꯤꯠꯅꯦ ꯑꯗꯨꯅ ꯃꯌꯥꯝ ꯅꯨꯡꯉꯥꯏ ꯌꯥꯏꯐꯅ ꯇꯦꯛꯇ ꯀꯥꯏꯗꯅ ꯑꯁꯣꯏ ꯑꯉꯥꯝ ꯌꯥꯎꯗꯅ ꯅꯤꯉꯣꯜꯁꯤꯡꯕꯨ ꯍꯔꯥꯎ ꯇꯌꯥꯝꯅ ꯀꯧꯕ ꯉꯝꯕ ꯑꯗꯒꯤ ꯁꯣꯏꯕ ꯉꯥꯝꯗꯅ ꯃꯌꯨꯝꯗ ꯃꯄꯥꯝꯗꯒꯤ ꯃꯌꯨꯝꯗ ꯑꯃꯨꯛ ꯍꯟꯕꯤꯕ ꯉꯝꯕ ꯏꯁꯣꯔꯅ ꯄꯤꯅꯕꯤꯔꯁꯅꯨ ꯃꯌꯥꯝ ꯅꯨꯡꯉꯥꯏ ꯌꯥꯏꯐꯕ ꯅꯨꯡꯁꯤ ꯆꯥꯟꯅꯅ ꯍꯤꯡꯃꯤꯟꯅꯕ ꯑꯩꯈꯣꯏꯒꯤꯁꯨ ꯗꯦꯜꯂꯤꯗ ꯂꯩꯕꯗ ꯆꯠꯅꯅꯕ ꯍꯥꯏꯅ ꯇꯧꯔꯤ ꯃꯃꯥꯅ ꯁꯣꯅꯤꯌꯥꯅ ꯀꯟꯅ ꯍꯧꯒꯠꯂꯒ ꯉꯟꯇꯥꯅ ꯍꯧꯒꯠꯂꯒ ꯂꯥꯏ ꯇꯤꯟ ꯈꯣꯏꯔꯝꯗꯅ ꯇꯧꯔꯤ ꯁꯤꯅꯤ ꯑꯌꯨꯛ ꯉꯟꯇꯥꯗꯒꯤ ꯍꯧꯒꯠꯂꯒ ꯃꯥꯅ ꯈꯣꯏꯔꯝꯃꯒ ꯂꯩꯔꯦ ꯆꯠꯅꯅꯕ ꯁꯦꯝ ꯁꯥꯅꯅꯕ ꯍꯣꯠꯅꯔꯤ ꯃꯌꯥꯝ ꯁꯨꯃꯥꯏꯅ ꯄꯨꯔꯒꯦꯅ ꯑꯩ ꯁꯦꯝ ꯁꯥꯕ ꯂꯣꯏꯖꯔꯦ ꯁꯨꯃꯥꯏꯅ ꯍꯩ ꯈꯔ ꯐꯖꯕ꯭ꯔꯥ ꯌꯦꯡꯉꯣ ꯃꯌꯥꯝ ꯊꯥꯡꯉꯒ ꯈꯨꯜꯂꯨꯝꯐꯝꯁꯨ ꯇꯧꯔꯤ ꯑꯩꯁꯦ ꯃꯥꯏꯁꯦ ꯉꯁꯥꯏꯗꯤ ꯎꯠꯆꯍꯧꯗ꯭ꯔꯦ ꯑꯩꯁꯦ ꯃꯥꯏꯁꯦ ꯐꯦꯁꯤꯌꯦꯜꯒ ꯇꯧꯊꯣꯛꯇꯅꯀꯣ ꯈꯔ ꯀꯦꯕꯗ ꯅꯨꯡꯉꯥꯏꯅꯕꯅꯀꯣ ꯌꯥꯝ ꯀꯨꯏꯔꯕꯒꯤ ꯇꯨꯡꯗ ꯆꯍꯤ ꯀꯌꯥꯒꯤ ꯃꯇꯨꯡꯗ ꯐꯦꯁꯤꯌꯦꯜꯒ ꯇꯧꯔꯤꯁꯦ ꯇꯧꯗꯦꯕꯀꯣ ꯁꯨꯝ ꯄꯪꯂꯩꯗ ꯂꯩꯕꯅꯤꯅ ꯃꯔꯝ ꯂꯩꯇꯕꯅꯤꯅꯀꯣ ꯑꯗ ꯅꯤꯉꯣꯜ ꯆꯥꯛꯀꯧꯕꯅꯦ ꯍꯥꯏꯔꯗꯤ ꯀꯩ ꯍꯥꯏꯗꯤ ꯈꯔ ꯀꯦꯅꯤꯡꯕꯗꯣ ꯑꯗꯨꯒꯤ ꯃꯑꯣꯡꯗ ꯋꯥꯈꯟꯁꯦ ꯈꯟꯖꯕꯗꯨꯅꯦꯕꯀꯣ ꯑꯗꯨꯅ ꯑꯩꯁꯦ ꯉꯁꯤꯗꯤ ꯐꯦꯁꯤꯌꯦꯜꯁꯨ ꯇꯧꯊꯣꯛꯑꯦ ꯃꯥꯏꯁꯨ ꯇꯥꯊꯣꯛꯎꯔꯦ ꯍꯧꯖꯤꯛ ꯃꯥꯏ ꯇꯥꯊꯣꯛꯑ ꯃꯇꯨꯡꯒꯤ ꯀꯩꯅꯣꯅꯦꯕꯀꯣ ꯁꯤꯁꯦ ꯃꯌꯥꯝ ꯅꯤꯉꯣꯜ ꯆꯥꯛꯀꯧꯕ ꯆꯠꯂꯝꯗꯥꯏꯒꯤ ꯀꯦꯕ ꯂꯣꯏꯁꯤꯜꯂꯦ ꯁꯤꯅ hꯧꯖꯤꯛ ꯆꯠꯅꯅꯕ ꯁꯦꯝ ꯁꯥꯕ ꯍꯧꯔꯦ almost done Yeah, we are ready for departure Look at me, look at me. ꯁꯦ ꯂꯣꯏꯔꯦ ꯆꯠꯅꯕꯒꯤ ꯔꯦꯗꯤ ꯂꯩꯔꯦ ꯃꯃꯥ ꯃꯆꯥ ꯍꯧꯖꯤꯛ ꯅꯤꯉꯣꯜ ꯆꯥꯛꯀꯧꯕ ꯆꯍꯤ ꯑꯃꯒꯤ ꯑꯃꯨꯛ ꯂꯥꯛꯄ ꯌꯨꯝꯗꯗꯤ ꯊꯣꯛꯄꯗꯨ ꯐꯪꯗ꯭ꯔꯕꯅꯤꯅ ꯇꯟꯖꯥ ꯆꯥꯗ꯭ꯔꯕꯅꯤꯅ ꯁꯤꯗꯩꯁꯤꯗ ꯑꯩꯈꯣꯏ DMCCꯅ ꯁꯤꯟꯕ ꯅꯤꯉꯣꯜ ꯆꯥꯛꯀꯧꯕꯒꯤ ꯊꯧꯔꯝꯗ ꯉꯁꯤꯅ ꯑꯅꯤꯔꯛ ꯁꯨꯕ ꯍꯟꯗꯛ ꯆꯍꯤꯁꯤꯅ ꯌꯥꯎꯕ ꯆꯠꯇꯣꯔꯦ ꯍꯧꯖꯤꯛ ꯍꯣꯔꯦꯟ ꯑꯃꯨꯛ ꯌꯧꯔꯀꯥꯟꯗ ꯃꯌꯥꯝ ꯑꯃꯨꯛ ꯎꯠꯂꯛꯑꯒꯦ ꯀꯃꯥꯏꯅ ꯇꯧꯕ ꯈꯣꯠꯄ ꯃꯌꯥꯝꯒꯤ ꯀꯩꯅꯣꯗꯣ ꯃꯌꯥꯝ ꯌꯥꯏꯐꯃꯤꯟꯅꯔꯁꯤ ꯌꯥꯝ ꯆꯠꯂꯨꯈꯤꯒꯦ ꯑꯩ ꯊꯣꯛꯂꯛꯄ ꯍꯧꯔꯦ ꯌꯧꯗ꯭ꯔꯤ ꯑꯗꯨ ꯃꯌꯥꯝ ꯍꯦꯄꯤ ꯅꯤꯉꯣꯜ ꯆꯥꯛꯀꯧꯕꯅ ꯂꯥꯛꯄꯗ ꯃꯕꯨꯡ ꯃꯧꯄ꯭ꯋꯥ ꯃꯆꯟ ꯃꯆꯦꯁꯤꯡꯕꯨ ꯃꯔꯤ ꯍꯦꯟꯅ ꯆꯦꯠꯁꯤꯟꯕ ꯑꯣꯏꯔꯁꯅꯨ ꯍꯥꯏꯅ ꯑꯩꯒꯤ ꯃꯥꯏꯀꯩꯗꯒꯤ ꯊꯝꯖꯔꯤ ꯑꯗꯣ ꯃꯌꯥꯝ ꯑꯩꯁꯨ ꯆꯥꯛꯀꯧꯕꯗꯣ ꯁꯤꯗ ꯆꯠꯀꯦꯅ ꯊꯣꯛꯂꯛꯏꯕꯅꯤꯅ ꯃꯐꯝꯗ ꯌꯧꯔꯒ ꯑꯩ ꯎꯠꯆꯔꯛꯀꯦꯕꯀꯣ ꯃꯤ ꯃꯌꯥꯝ ꯁꯨꯝ ꯊꯦꯡꯅꯗꯣꯔꯦ ꯉꯁꯤꯗꯤ ꯊꯦꯡꯅꯗꯕ ꯃꯤꯁꯨ ꯃꯌꯥꯝ ꯊꯦꯡꯅꯗꯣꯏꯅꯦ ꯈꯪꯅ ꯆꯥꯟꯅꯕꯁꯨ ꯃꯌꯥꯝ ꯊꯦꯡꯅꯗꯣꯏꯅꯦ ꯑꯗꯣ ꯃꯇꯦꯛ ꯅꯝꯃꯛꯀꯦ ꯃꯌꯥꯝꯁꯨ ꯃꯇꯦꯛ ꯅꯝꯕꯗꯣ ꯌꯦꯡꯕꯤꯔꯝꯃꯣ ꯃꯇꯦꯛꯇꯣ ꯌꯧꯔꯀꯥꯟꯗ ꯑꯩ ꯎꯠꯆꯔꯛꯀꯦ ꯀꯃꯥꯏ ꯇꯧꯕꯅꯣꯗꯣ ꯑꯩ ꯁꯨꯝ ꯁꯤꯌꯔ ꯇꯧꯖꯔꯛꯀꯦꯀꯣ ꯃꯌꯥꯝ ꯌꯦꯡꯃꯤꯟꯅꯁꯤ ꯃꯈꯥ ꯇꯥꯕꯗꯣ ꯑꯁꯤ ꯌꯧꯔꯦ ꯃꯌꯥꯝ ꯆꯥꯛ ꯆꯥꯐꯝꯗ ꯅꯤꯉꯣꯜ ꯆꯥꯛꯀꯧꯕ ꯃꯐꯝ ꯌꯧꯔꯦ ꯁꯤꯅꯤ ꯃꯌꯥꯝ ꯐꯅꯌꯥꯝ ꯂꯥꯛꯄ ꯍꯧꯅꯔꯝꯃꯦ ꯒꯥꯔꯤꯁꯦ ꯃꯃꯥꯡꯗꯗꯤ ꯄꯥꯛ ꯊꯦꯡꯅ ꯂꯥꯛꯅꯕꯅꯦ ꯃꯌꯥꯝꯁꯦ ꯑꯗꯨꯕꯨ ꯍꯟꯗꯛꯇꯤ ꯌꯥꯝ ꯉꯟꯇꯥꯅ ꯌꯧꯔꯦ ꯆꯞ ꯆꯥꯔꯦ ꯇꯥꯏꯃꯤꯡꯁꯦ
ꯀꯜꯀꯥꯖꯤꯌꯥ ꯆꯠꯄ ꯑꯣ ꯅꯣꯏ ꯀꯗꯥꯏ ꯂꯩꯕꯅꯣ ꯑꯩꯈꯣꯏꯅ ꯕꯁꯟ ꯀꯨꯟꯁꯇ ꯁꯪꯀꯨꯟꯗ ꯑꯣ ꯆꯦ ꯅꯨꯡꯉꯥꯏꯔꯤꯕꯣ ꯈꯪꯉꯦ ꯈꯪꯉꯦ ꯅꯨꯡꯉꯥꯏꯔꯤ ꯅꯨꯡꯉꯥꯏꯔꯤ ꯆꯥꯛꯀꯧꯕ ꯁꯤꯗ ꯊꯦꯡꯅꯗꯅ ꯀꯥꯏ ꯊꯦꯡꯅꯅꯤ ꯅꯠꯇ꯭ꯔꯥ ꯑꯗ ꯑꯉꯥꯡꯁꯤꯡꯁꯨ ꯃꯣꯏꯁꯨ ꯋꯥꯅꯔꯛꯑꯦ ꯍꯥꯏꯇꯥꯔꯦ ꯆꯥꯛ ꯂꯥꯝꯃꯦꯅ ꯇꯧꯅꯔꯛꯏ ꯍꯧꯖꯤꯛ ꯀꯩ ꯆꯥꯁꯤꯒꯦꯅ ꯃꯣꯏ ꯀꯟꯅ ꯈꯟꯅꯔꯤ ꯃꯌꯥꯝꯁꯦ ꯂꯦꯞꯄ ꯅꯥꯏꯗꯅ ꯂꯥꯛꯅꯔꯤ ꯍꯥꯏꯇꯥꯔꯦ ꯃꯌꯥꯝꯁꯦ ꯑꯝꯇꯝꯅ ꯃꯌꯥꯝ ꯐꯖꯗ꯭ꯔꯦ ꯌꯦꯡꯉꯣ ꯑꯩꯈꯣꯏꯒꯤ ꯗ꯭ꯔꯦꯁꯇ ꯁꯦꯠꯂꯒ ꯃꯌꯥꯝꯁꯦ ꯂꯥꯛꯑꯦ ꯆꯥꯛꯀꯧꯕ ꯍꯥꯏꯗꯣ ꯇꯁꯦꯡꯅ ꯃꯥꯜꯂꯦ ꯁꯤꯒꯤ ꯅꯨꯃꯤꯠꯁꯤꯗꯅꯤ ꯃꯌꯥꯝꯅ ꯑꯩꯈꯣꯏꯅ खर केजरीसे अतई मतमदे सेटपा केबा संगबा नते हजिक सिगी निमिसिदनि मयामने हेक्ता नुपी अखोइने हेक्ता मचुम दाना केनरइसे तदेसिदा आई इसासु यौजरिबनी मचुम ताबसे मयाम यौसनरे लोय यौरे हजिक ngасai ngainam mayam do yore se थोइ बेसे थेंनरे तो फैमिली से मयाम थेंनरे आई बिसो माकेरी फर्स्ट राउंड लोइगिबगी फर्स्ट राउंड लोइगिबगी हुमांगना कोक्सिलपदगी कनो तौरे सेकेंड राउंड अमु तैसली अखोई ममांगसु अखोई जरोदार लेबा सीआरपीएफ की लेबा टीमना सिंग सी एनी असंग सिंग से मखोइना पांगबिबनी हंदक की सिंग से मखोइना पांगबिबनी सी होइना मयाम कुबाम त कुबिउ मयाम पुनमक अखोई की अर्जुन एवार्डी एनी मक लाकपिरिबि सिंग से मसी याम नुंगाइ पुनसी कम्युनिटी मयाम गो नुक्सी चालना लेसे हाइबो वाफम सिक लोइना अखोई वुमेन्स विंग की लेबा इसे सिंग दम त कुबाम का कुबिरा कांदा अखोई मसी की मथंग बु अचौव डिफेंड तव मतमदा अयुक नुंदिन नुमिदांग खाक्तना लेबिरिबा अखोइगी काय खमरजिबा को मेंबर सिंगनी को मेंबर सिंग असिगी टीम वर्क तुना अखोइना डीएमसीसी ना माइकै यामना थबक पांखप ngomjabani ayangna convener oina wangang jebagi wani thabak ti mayam leiba team sina tawibani mayam khubam da khubiyo akhoi team member singi damakta aduna akhoi gi community gi sakho bosida yamna main head oina in charge purakanda thabak tawbiriba mayam gi stage da di sudok thoktaba थबक ख्वाइदगी कोइचेन चेनबदा ख्वाइ थवाइ याउन सेनबिरिबा अखोइगी ओजा प्रेमजी किदम द खुबाम द खुबियु निंगुल जागो वजे मागी इंचार्ज की मखादा अखोइना वर्क तौरा कांदा तौबिबनी ओजा प्रेमजी ऑर्गेनाइजेशन सेक्रेटरी नि
aduga ngasigi chakok seisda achauba daita lagbiba pi amani aduga pasi mai mangondagi puthokpani aduga wataba sisu ma na ek diu taba khotpasi mai magok ta adum mathal saba haitare ko aduna ngasidi mana hai akhoi handakti ai account dai yadre aduna upai dai tre na hai ko adu mayam kano tokde mayam khubab koi ayam surmani ina robasan akhoi anu ubi bai na robasan je nahani pakhangni adu ma se akhoi mayam gi mak pulla kanda achauwa hin ding khakdana thabak toriba ina ma khangni ꯆꯥꯛ ꯊꯥꯕ ꯍꯧꯔꯦ ꯅꯤꯉꯣꯜ ꯆꯥꯛꯀꯧꯕꯒꯤ ꯆꯥꯅꯕꯒꯤꯗꯃꯛꯇ ꯅꯤꯉꯣꯜꯁꯤꯡꯒꯤꯗꯃꯛꯇꯗꯤ ꯑꯩꯈꯣꯏ ꯉꯁꯤ ꯅꯤꯉꯣꯜꯁꯤꯡꯅ ꯑꯁꯨꯛ ꯐꯖꯅ ꯃꯅꯤꯄꯨꯔꯒꯤ ꯗ꯭ꯔꯦꯁ ꯁꯦꯠꯂꯒ ꯂꯥꯛꯄꯁꯤ ꯎꯔꯨꯕꯗ ꯊꯃꯣꯏꯗ ꯑꯄꯦꯟꯕ ꯑꯃ ꯐꯥꯎꯏ ꯑꯗꯨꯒ ꯑꯩꯅꯁꯨ ꯑꯩꯈꯣꯏꯒꯤ ꯄꯤꯕꯥꯗ ꯑꯣꯏꯅ ꯍꯥꯏꯔꯒꯦ ꯅꯤꯉꯣꯜꯁꯤꯡꯅ ꯄꯥꯝꯖꯕ ꯃꯈꯣꯏꯅ ꯅꯤꯡꯖꯕ ꯈꯨꯗꯤꯡꯃꯛ ꯊꯨꯡꯕ ꯑꯣꯏꯔꯁꯨ ꯑꯅꯥ ꯑꯌꯦꯛ ꯌꯥꯎꯗꯕ ꯑꯣꯏꯔꯁꯨ ꯑꯗꯨꯒ ꯃꯈꯣꯏꯅ ꯍꯥꯏꯔꯝꯕ ꯉꯁꯥꯏ ꯏꯆꯦꯅ ꯍꯥꯏꯔꯝꯕ ꯄꯤꯕꯥ ꯃꯌꯥꯝꯁꯤꯡꯁꯦ ꯈꯨꯗꯩ ꯂꯩꯇꯕꯒꯤ ꯄꯤꯕꯥ ꯃꯌꯥꯝꯁꯦ ꯈꯨꯗꯩ ꯂꯩꯇꯕꯒꯤ ꯑꯋꯥꯕꯁꯤ ꯊꯣꯛꯇꯅꯕ ꯑꯩꯈꯣꯏ ꯄꯤꯕꯥ ꯈꯨꯗꯤꯡꯃꯛ ꯏꯁꯥ ꯏꯁꯥꯒꯤ ꯈꯨꯗꯩ ꯑꯃꯃꯝ ꯊꯝꯕꯤꯌꯨ ꯑꯩꯈꯣꯏ ꯅꯨꯄꯤꯁꯤꯡꯅ ꯐꯅꯦꯛ ꯃꯄꯥꯟ ꯅꯥꯏꯕ ꯅꯠꯇ꯭ꯔꯒ ꯐꯅꯦꯛ ꯊꯝꯕ ꯁꯨꯃꯥꯏꯅ ꯅꯤꯉꯣꯜ ꯈꯨꯗꯤꯡꯃꯛ ꯊꯝꯕꯤꯌꯨ ꯍꯥꯏꯅ ꯑꯗꯨꯃꯥꯏꯅ ꯃꯌꯥꯝ ꯍꯥꯏꯖꯅꯤꯡꯉꯤ माइकई कोगमोना पुरिमजरी मतें पांगु महैरोई सिंह सात्रा सात्री महैरोई नुपा मचा सिंह नुपी मचा सिंह मैपुदम पार्टिसिपेट होबि वॉलंटियर होबि खुदलाम तोइरा लावा मतम निमसिंग निमसिंग हाइं कौमाना खुदलाम तोइरा लावा मतम विष्णु यादवा इमीत सीना खोंजेल तपलवा थाजा से वारो जवतनी अहिं चुपदो वारो जवतनी अहिं चुपदो ꯆꯥꯛ ꯆꯥꯅꯕꯒꯤ ꯐꯝꯕ ꯍꯧꯔꯦ ꯆꯥꯛꯇꯤ ꯂꯥꯛꯇ꯭ꯔꯤ ꯀꯔꯨꯅꯥ ꯆꯥꯛ ꯂꯥꯛꯑꯕꯣ ꯆꯥꯛ ꯂꯥꯛꯇ꯭ꯔꯤꯕꯣ camera. ꯆꯥꯛ ꯍꯥꯞꯄ ꯀꯥꯟꯗ ꯆꯥꯛ ꯉꯥꯏꯔꯤꯅꯦꯕ ꯆꯥꯛꯀꯧꯕꯩ ꯀꯩ ꯏꯟꯖꯥꯡ ꯆꯥꯗꯣꯏꯅꯣ ꯇꯧꯍꯜꯂꯅꯣꯕꯁꯦ ꯌꯦꯡꯉꯣ ꯁꯤꯗ ꯌꯦꯡꯉꯣ ꯆꯥꯛꯀꯧꯕ ꯀꯩ ꯏꯟꯖꯥꯡ ꯆꯥꯛꯀꯧꯕꯒꯤ ꯀꯩ ꯍꯥꯏꯕ ꯅꯤꯉꯣꯜ ꯆꯥꯛꯀꯧꯕ ꯑꯝꯇ ꯍꯥꯏꯔꯛꯑꯣ Happy New Year, Chakaba. ꯆꯥꯛ ꯆꯥꯗꯣꯔꯦ ꯍꯥꯏꯌꯣ ꯑꯩꯈꯣꯏꯗꯤ ꯆꯥꯛ ꯆꯥꯗꯣꯔꯦ Yeah, we're gonna eat. We're gonna Eat. Ningol chakouba. You gonna eat? Yeah. Derek is disturbing the plate. Zig tapatan na indang aham bilay champut lak pa hore. Champut lak pa hore na tra. Tawlo. Una de. Angang sing di upay ta me sa ba hora
somdaju kanna nammi somdaju kanna nammi sar sak thaba ha por injang gi sujri ai tare maja Tara zero. Tak, haura po nang po. Haura na. Haura po. Haura si Paulo dia. Sa ba haura? So sikan ni video nam dari saksa ba sang dia. Na. Video nam dari koi saksa ba sang dia. Paring sana apagi pibasing ni sinta ang buhay kulong sa isla. Paring sana review. Kanano amadi anupam su yaure ngasidi yongse asa khangdre yongse sak chaba lore hoji se ningol chakoba pare yare pangamina ano ba sister ma thengna ba sida wari tong dane kai leire ma dase pore hi toro hi sabi singi amu pina na bagi sem sapa hore koi isu pi ba loire koi bi ya how ang law ba dakina pa ko krai ni ngi dakina di krai lo ga nak chakau ba dakina o chakau ba ibani na khale smile to dana niwon chakau bagi dakina ichanu pigi ama phange adagi aigi su smile hama to bire ningon chakau bagi haidi ningdam da ore bani na blanket macha ko haipet in bayana ba ina phi haitare ko aduga moina smile aina pu ba khara du moina dum haina khara hanbire e ko smile to dana ninga sigi ningon chakau bo se loisale mayam hale bungi ba singna smile gi mama tibire ai sau da ba chamba orasu yam harau zare yemi sigi bu pa singna kodol pot si oina tibire ai gina si ore ja pi gi si phange I phange. Thank you so much, brother and sister. And wish you happy new Jacoba. And wish you happy New Jatoba. Terus mai to na hai asmai na khahan bire ko asmai na hai ka sauna am nuai ai yum da chak phangdraga su sida marang yamen ta de adum nuai bum ai di yamen ta gi jai ta ya ngang ni kai na to ra chat le adum masigi ni misigi asmai na da bu izat na chat na au zarure mayam adum masigi di
ꯑꯗꯨꯗꯤ ꯁꯥꯏꯗ ꯂꯣꯏꯁꯤꯟꯖꯔꯒꯦ ꯉꯁꯤꯒꯤꯗꯤ ꯃꯇꯥꯡꯁꯤꯗ ꯁꯤꯁꯦ Subscribe to our channel.